ꯃꯅꯤꯄꯨꯔ ꯇꯣꯞ ꯆꯦꯅꯦꯜꯗꯒꯤ ꯚꯤꯗꯤꯑꯣ ꯑꯃꯗ ꯊꯥꯒꯠꯆꯒꯦ꯫ ꯉꯁꯤ ꯐꯣꯡꯕ ꯆꯦꯐꯣꯡꯗ ꯃꯔꯨꯑꯣꯏꯕ ꯄꯥꯎ ꯈꯔ꯫ ꯏꯟꯗꯤꯌꯥ ꯒꯣꯚꯔꯟꯃꯦꯟꯠꯀ ꯅꯥꯒꯥ ꯒ꯭ꯔꯨꯞꯁꯤꯡꯒ ꯋꯥꯔꯤ ꯁꯥꯟꯅꯕꯒꯤ ꯋꯥꯔꯣꯏꯁꯤꯟꯒꯤ ꯑꯔꯣꯏꯕ ꯊꯥꯛ ꯌꯧꯔꯦ ꯍꯥꯏꯅ ꯂꯥꯎꯅꯔꯤꯉꯩ ꯆꯩꯔꯛ ꯑꯁꯤꯗ National Socialist Council of Nagaland Isak ꯃꯨꯏꯚꯥꯒꯤ ꯃꯀꯣꯛ ꯊꯣꯡꯕ ꯀꯃꯥꯟꯗꯔ ꯈꯔ ꯆꯥꯏꯅꯥꯗ ꯀꯦꯝꯞ ꯇꯧꯗꯨꯅ ꯂꯩꯈ꯭ꯔꯦ꯫ ꯃꯈꯣꯏꯅ ꯃꯈꯣꯏꯒꯤ ꯑꯄꯥꯝꯕ ꯊꯨꯡꯅꯕꯒꯤꯗꯃꯛꯇ ꯂꯥꯟꯖꯪ ꯆꯪꯁꯤꯟꯕꯗ ꯆꯥꯏꯅꯥꯒꯤ ꯂꯨꯆꯤꯡꯕꯁꯤꯡꯗ ꯃꯇꯦꯡ ꯄꯥꯡꯕꯤꯅꯕ ꯇꯛꯁꯤꯜꯂꯤ ꯍꯥꯏꯅ ꯑꯦꯖꯦꯟꯁꯤꯒꯤ ꯄꯥꯎ ꯑꯃꯅ ꯍꯥꯏꯔꯤ꯫ NSCN-IMꯒꯤ ꯍꯥꯟꯅꯒꯤ ꯆꯤꯐ ꯑꯃꯗꯤ ꯁꯦꯅꯤꯌꯔ ꯃꯦꯝꯕꯔ ꯐꯨꯡꯇꯤꯡ ꯁꯤꯝꯔꯥ ꯑꯃꯁꯨꯡ ꯃꯍꯥꯛꯀ ꯊꯥꯖꯅꯕ ꯀꯥꯗꯔ ꯈꯔꯒ ꯂꯣꯏꯅꯅ ꯆꯥꯏꯅꯥꯒꯤ ꯌꯨꯅꯥꯟ ꯄ꯭ꯔꯣꯚꯤꯟꯁꯇ ꯆꯠꯈ꯭ꯔꯦ ꯍꯥꯏꯅꯁꯨ ꯔꯤꯄꯣꯔꯠ ꯇꯧꯔꯤ꯫ ꯌꯨꯡ ꯎꯡꯅ ꯂꯨꯆꯤꯡꯕ NSCN-IM-Kꯒꯤ ꯐ꯭ꯔꯦꯛꯁꯟꯒꯤ ꯂꯨꯆꯤꯡꯕ ꯑꯃ ꯅ꯭ꯌꯨꯁ 18ꯗ ꯍꯥꯏꯈꯤ, ꯐꯨꯡꯇꯤꯡ ꯃꯍꯥꯛꯀꯤ ꯀꯣꯝꯔꯦꯗ ꯑꯅꯤꯒ ꯂꯣꯏꯅꯅ ꯏꯁꯇꯔꯟ ꯅꯥꯒꯥꯂꯦꯟ, ꯅꯥꯒꯥꯒ ꯅꯛꯅꯔꯤꯕ ꯃ꯭ꯌꯥꯟꯃꯥꯔꯒꯤ ꯂꯝ ꯐꯥꯎꯔꯒ ꯑꯣꯛꯇꯣꯕꯔꯒꯤ ꯑꯅꯤꯁꯨꯕ ꯇꯪꯈꯥꯏꯗ ꯆꯥꯏꯅꯥ ꯌꯧꯈ꯭ꯔꯦ꯫ ꯂꯨꯆꯤꯡꯕ ꯑꯍꯨꯝ ꯑꯗꯨꯅ ꯏꯟꯗꯤꯌꯥꯒꯤ ꯃꯥꯌꯣꯛꯇ ꯂꯥꯟ ꯁꯣꯛꯅꯕꯒꯤꯗꯃꯛ ꯆꯥꯏꯅꯤꯁ ꯑꯣꯊꯣꯔꯤꯇꯤꯒ ꯋꯥꯔꯤ ꯁꯥꯟꯅꯅꯕ ꯍꯣꯠꯅꯔꯤ꯫ NSCN-IMꯒꯤ ꯆꯤꯐ ꯑꯦꯟꯇꯣꯅꯤ ꯁꯤꯝꯔꯩꯁꯨ ꯂꯥꯟꯍꯧꯂꯨꯞ ꯑꯁꯤꯒꯤ ꯍꯦꯗꯀ꯭ꯋꯥꯔꯇꯔ ꯍꯦꯕ꯭ꯔꯣꯟ ꯊꯥꯗꯣꯛꯇꯨꯅ ꯏꯟꯗꯤꯌꯥ ꯃ꯭ꯌꯥꯟꯃꯥꯔꯒꯤ ꯂꯣꯟꯅꯕ ꯉꯝꯈꯩꯗ ꯂꯩꯕ ꯑꯔꯣꯟꯕ ꯃꯐꯝ ꯑꯃꯗ ꯂꯩꯈ꯭ꯔꯦ꯫ ꯂꯥꯟꯍꯧꯂꯨꯞ ꯑꯁꯤꯒꯤ ꯀꯥꯗꯔ 3000 ꯔꯣꯝ ꯑꯣꯛꯇꯣꯕꯔ ꯊꯥꯗꯒꯤ ꯍꯧꯅ ꯉꯝꯈꯩ ꯂꯝꯗ ꯀꯦꯝꯞ ꯇꯧꯗꯨꯅ ꯂꯩꯔꯤ ꯍꯥꯏꯅ ꯂꯨꯆꯤꯡꯕ ꯑꯁꯤꯅ ꯃꯈꯥ ꯇꯥꯈꯤ꯫ ꯅꯥꯒꯥ ꯒ꯭ꯔꯨꯞ ꯀꯌꯥꯒ ꯋꯥꯔꯤ ꯁꯥꯟꯅꯕ ꯃꯇꯝꯗ ꯏꯟꯗꯤꯌꯥ ꯒꯣꯚꯔꯟꯃꯦꯟꯠꯅ IMꯅ ꯗꯤꯃꯥꯟ ꯇꯧꯔꯤꯕ ꯇꯣꯉꯥꯟꯕ ꯐꯤꯔꯥꯜ ꯑꯃꯗꯤ ꯀꯟꯁꯇꯤꯇ꯭ꯌꯨꯁꯟ ꯑꯗꯨ ꯌꯥꯕ ꯉꯝꯂꯣꯏ ꯍꯥꯏꯕꯒ ꯂꯣꯏꯅꯅ ꯂꯥꯜꯍꯧꯕꯁꯤꯡꯅ ꯅꯣꯡꯃꯩꯒꯤ ꯃꯔꯨꯝꯗ ꯅꯦꯒꯣꯁꯤꯌꯦꯁꯟ ꯆꯠꯊꯕ ꯌꯥꯔꯣꯏ ꯍꯥꯏꯅ ꯐꯣꯡꯗꯣꯛꯄ ꯂꯩꯈ꯭ꯔꯕꯅꯤ꯫ ꯅꯥꯒꯥꯒ ꯁꯥꯟꯅꯕ ꯋꯥꯔꯤꯒꯤ ꯆꯤꯐ ꯏꯟꯇꯔꯂꯣꯀ꯭ꯌꯨꯇꯔ ꯑꯣꯏꯔꯤꯕ ꯅꯥꯒꯥꯂꯦꯟꯒꯤ ꯒꯣꯚꯔꯅꯔꯅ ꯆꯍꯤ ꯀꯌꯥ ꯂꯤꯁꯥꯡ ꯁꯤꯠꯅ ꯁꯥꯟꯅꯔꯛꯂꯤꯕ ꯋꯥꯔꯤ ꯑꯁꯤ ꯃꯈꯥ ꯇꯥꯅ ꯊꯤꯟꯊꯕ ꯇꯧꯗꯅ ꯂꯣꯏꯁꯤꯟꯕ ꯄꯥꯝꯃꯤ ꯍꯥꯏꯈꯤꯕ ꯂꯩꯔꯦ꯫ United Liberation Front of Assam Independent, ULFA-Iꯒꯤ chief ꯄꯦꯔꯦꯁ ꯕꯔꯨꯋꯥꯅ ꯍꯥꯏꯈꯤ, ꯐꯨꯡꯇꯤꯡ ꯁꯤꯝꯔꯥ ꯃꯍꯥꯛꯀꯤ ꯀꯣꯝꯔꯦꯗꯁꯤꯡꯒ ꯂꯣꯏꯅꯅ ꯀꯦꯝꯞ ꯍꯦꯕ꯭ꯔꯣꯟꯗ ꯍꯜꯂꯛꯂꯔꯣꯏ꯫ ꯏꯟꯗꯤꯌꯥ ꯒꯣꯚꯔꯟꯃꯦꯟꯠꯅ ꯅꯥꯒꯥꯁꯤꯡꯗ ꯑꯍꯦꯟꯕ ꯁꯛꯇꯤ, ꯃꯔꯨꯑꯣꯏꯅ ꯐꯤꯔꯥꯜ ꯑꯃꯗꯤ ꯀꯟꯁꯇꯤꯇ꯭ꯌꯨꯁꯟ ꯄꯤꯔꯔꯣꯏ ꯍꯥꯏꯕꯁꯤ ꯃꯈꯣꯏꯅ ꯈꯪꯂꯦ꯫ ꯃꯔꯝ ꯑꯗꯨꯅ ꯃꯈꯣꯏꯅ ꯏꯟꯗꯤꯌꯥꯒ ꯂꯥꯟ ꯁꯣꯛꯅꯅꯕ ꯁꯦꯝ ꯁꯥꯈ꯭ꯔꯦ꯫ ꯋꯥꯐꯝ ꯑꯁꯤ ꯄꯔꯦꯁ ꯕꯔꯨꯋꯥꯅ ꯍꯥꯏꯗꯣꯛꯇꯕ ꯃꯐꯝ ꯑꯃꯗꯒꯤ ꯇꯦꯂꯤꯐꯣꯟꯗ ꯅ꯭ꯌꯨꯁ 18ꯗ ꯐꯣꯡꯗꯣꯔꯛꯈꯤꯕꯅꯤ꯫ ꯕꯔꯨꯋꯥꯅ ꯃꯈꯥ ꯇꯥꯅ ꯍꯥꯏꯈꯤ, ꯍꯧꯖꯤꯛꯇꯤ ꯐꯤꯕꯝ ꯌꯥꯝꯅ ꯍꯣꯡꯂꯦ꯫ ꯏꯁꯛ ꯃꯨꯏꯚꯥ ꯑꯃꯗꯤ ꯈꯞꯂꯥꯡ ꯐ꯭ꯔꯦꯛꯁꯟꯒꯤ ꯅꯍꯥ ꯑꯣꯏꯔꯤꯕ ꯂꯨꯆꯤꯡꯕꯁꯤꯡꯅ ꯃꯈꯣꯏ ꯃꯁꯦꯟꯒꯤ ꯃꯔꯛꯇ ꯋꯥꯈꯜ ꯇꯥꯃꯤꯟꯅꯅꯕ ꯍꯣꯠꯅꯈ꯭ꯔꯦ꯫ ꯑꯁꯥꯝ ꯄꯨꯂꯤꯁꯀꯤ ꯍꯥꯟꯅꯒꯤ ꯗꯥꯏꯔꯦꯛꯇꯔ ꯖꯦꯅꯔꯦꯜ ꯄꯥꯂꯔ ꯀꯧꯁꯔꯤꯌꯥꯅ ꯍꯥꯏ, ꯆꯩꯅꯥꯅ ꯑꯦꯟꯇꯤ ꯏꯟꯗꯤꯌꯥꯁꯤꯡꯗꯒꯤ ꯈꯨꯗꯣꯡꯆꯥꯕ ꯂꯧꯅꯕ ꯍꯣꯠꯅꯩ꯫ ꯃꯈꯣꯏꯅ ꯍꯛꯊꯦꯡꯅꯅ ꯂꯥꯟꯗꯥꯕ ꯉꯝꯗꯕꯅꯤꯅ NSCN, alpha ꯑꯃꯗꯤ ꯃꯅꯤꯄꯨꯔꯒꯤ ꯂꯥꯜꯍꯧꯕꯁꯤꯡꯒꯤ ꯈꯨꯠꯊꯥꯡꯗ ꯄ꯭ꯔꯣꯛꯁꯤ ꯋꯥꯔ ꯆꯠꯊꯅꯕ ꯍꯣꯠꯅꯩ꯫ ꯍꯥꯟꯅꯗꯤ ꯈ꯭ꯔꯤꯁꯃꯥꯁ ꯃꯃꯥꯡꯗ ꯑꯔꯣꯏꯕ ꯈꯨꯌꯦꯛ ꯄꯤꯅꯔꯒꯅꯤ ꯍꯥꯏꯅ ꯈꯟꯅꯔꯕꯁꯨ, ꯋꯥꯔꯤ ꯑꯁꯤ ꯃꯈꯥ ꯇꯥꯅ ꯁꯥꯡꯊꯔꯕ ꯌꯥꯕꯒꯤ ꯊꯥꯖꯕ ꯂꯩꯔꯦ꯫ Union Minister of State Home G Kishan ꯔꯦꯗꯤꯅ ꯂꯣꯛ ꯁꯚꯥꯗ ꯁꯥꯟꯅꯔꯤꯕ ꯋꯥꯔꯤ ꯑꯁꯤ ꯌꯥꯝꯅ ꯈꯨꯃꯥꯡ ꯆꯥꯎꯁꯤꯜꯂꯦ, ꯑꯗꯨꯒ ꯋꯥꯔꯣꯏꯁꯤꯟ ꯄꯨꯔꯛꯇ꯭ꯔꯤꯉꯩꯗ ꯑꯁꯥꯝ, ꯃꯅꯤꯄꯨꯔ ꯑꯃꯗꯤ ꯑꯔꯨꯅꯥꯆꯜ ꯄ꯭ꯔꯗꯦꯁꯀꯤ ꯁ꯭ꯇꯦꯛ ꯍꯣꯜꯗꯔꯁꯤꯡꯒ ꯋꯥꯔꯤ ꯁꯥꯟꯅꯈꯤꯒꯅꯤ ꯍꯥꯏꯅ ꯐꯣꯡꯗꯣꯛꯄꯁꯨ ꯂꯩꯈ꯭ꯔꯕꯅꯤ꯫ ꯃꯌꯥꯝ, ꯑꯩꯅ ꯄꯥꯕꯗ ꯁꯣꯏꯈꯤꯕ ꯌꯥꯎꯔꯁꯨ ꯉꯥꯛꯄꯤꯒꯅꯤ꯫ Thank you.